ꯍꯜꯂꯣ ꯃꯌꯥꯝ, ꯒꯨꯗ ꯃꯣꯔꯅꯤꯡ꯫ ꯑꯌꯨꯛꯀꯤ ꯑꯃꯨꯛ ꯂꯥꯛꯆꯔꯦ꯫ ꯁꯤ ꯅꯣꯅꯦ ꯕꯖꯥꯔꯅꯦ, ꯀꯣꯐꯤ ꯄꯣꯏꯟ ꯍꯦꯛ ꯂꯩꯕ ꯃꯅꯥꯛꯇꯣ ꯁꯤꯁꯤꯅꯦ꯫ ꯑꯗꯣ ꯁꯤꯗ, ꯁꯤ ꯁꯨꯝ ꯆꯪꯈ꯭ꯔꯒ ꯑꯩꯈꯣꯏ ꯃꯥꯝꯇꯣꯟ ꯍꯣꯏꯒꯤꯅꯦ ꯁꯤꯁꯤꯅꯦ꯫ ꯁꯤꯁꯨ ꯑꯗꯨꯝ ꯁꯨꯝ ꯁꯤꯗꯒꯤ ꯆꯪꯒꯗꯧꯅꯦ ꯁꯤꯁꯨ꯫ ꯁꯤꯅ ꯑꯌꯨꯛꯀꯤꯅꯦ꯫ ꯁꯨꯝ ꯁꯣꯝ ꯅꯥꯀꯟ ꯆꯠꯈꯤꯕꯗꯨꯅ ꯕꯖꯥꯔ ꯇꯥꯗꯣꯏꯅꯦ꯫ ꯁꯤꯅ ꯍꯣꯇꯦꯜ ꯄꯔꯦꯡ ꯂꯩꯔꯦ꯫ ꯁꯤꯗ ꯃꯣꯏ ꯀꯩꯅꯣ ꯆꯪꯈꯤꯕꯒꯤ ꯂꯝꯕꯤ ꯈꯣꯠꯄ ꯂꯩꯔꯦ ꯃꯌꯥꯝ꯫ ꯁꯤꯗ ꯑꯌꯨꯛꯀꯤ ꯚ꯭ꯌꯨꯅꯤ, ꯑꯌꯨꯛ ꯉꯟꯇꯥꯒꯤ꯫ ꯑꯗꯨꯅꯦ ꯍꯥꯏ ꯑꯩꯈꯣꯏꯅ ꯃꯩ ꯍꯦꯛ ꯃꯦꯟ ꯔꯣꯗꯁꯦ꯫ The next day. Hello ꯃꯌꯥꯝ, ꯉꯁꯤꯁꯨ ꯑꯃꯨꯛ ꯑꯩ ꯚꯤꯗꯤꯑꯣ ꯑꯅꯧꯕ ꯑꯃ ꯄꯨꯗꯨꯅ ꯂꯥꯛꯆꯔꯤ ꯃꯌꯥꯝ꯫ ꯑꯗꯨꯗꯤ ꯉꯁꯤꯁꯦ ꯑꯩ ꯅꯣꯅꯦꯗ ꯑꯃꯨꯛ ꯆꯠꯄꯅꯦ꯫ ꯑꯗꯣ ꯅꯣꯅꯦꯗ ꯆꯠꯄꯁꯦ ꯑꯩ ꯍꯧꯖꯤꯛ ꯅꯣꯅꯦ ꯌꯧꯔꯦ꯫ ꯆꯥꯛ ꯆꯥꯇꯣꯛꯑꯦ꯫ ꯆꯥꯛ ꯆꯥꯇꯣꯛꯑꯒ ꯑꯩ ꯉꯥꯏꯍꯥꯛ ꯄꯣꯊꯥꯕ ꯃꯇꯝꯗ ꯃꯌꯥꯝꯒꯤ ꯍꯣꯔꯦꯟ ꯚꯤꯗꯤꯑꯣ ꯑꯃꯨꯛ ꯊꯥꯒꯠꯅꯕ ꯑꯩ ꯚꯤꯗꯤꯑꯣ ꯅꯝꯖꯔꯛꯄꯅꯦ꯫ ꯑꯩ ꯍꯣꯔꯦꯟꯁꯨ ꯅꯝꯖꯔꯛꯀꯦ꯫ ꯉꯁꯤꯗꯤ ꯑꯩ ꯀꯦꯃꯦꯔꯥꯃꯦꯟꯁꯦ ꯌꯥꯎꯗꯕꯅꯤꯅ ꯑꯩ ꯏꯊꯟꯗ ꯇꯥꯔꯦ꯫ ꯁꯤꯁꯦ ꯃꯣꯏꯒꯤ ꯇꯨꯔꯦꯟꯒꯤ ꯑꯩꯈꯣꯏ ꯃꯥꯝꯇꯣꯟ ꯍꯣꯏꯒꯤ ꯍꯦꯛ ꯃꯅꯤꯡꯗ ꯇꯨꯔꯦꯟ ꯐꯖꯕ ꯑꯆꯧꯕ ꯑꯃ ꯆꯦꯜꯂꯦ ꯃꯌꯥꯝ꯫ ꯑꯗꯨꯒꯤ ꯃꯌꯥꯝꯗ ꯎꯍꯟꯅꯤꯡꯗꯅ ꯁꯨꯝ ꯅꯝꯖꯔꯛꯄꯅꯦ꯫ ꯁꯤ ꯅꯣꯅꯦꯅꯦ ꯃꯌꯥꯝ, ꯅꯣꯅꯦꯒꯤ ꯆꯤꯡꯗꯨꯅꯦ ꯁꯤ ꯂꯩꯔꯤꯁꯦ꯫ ꯑꯗꯨꯒ ꯁꯤꯅ ꯁꯥꯏꯠ ꯁꯥꯏꯠ ꯃꯣꯏꯒꯤ ꯁꯤ ꯁꯥꯏꯠꯁꯦ ꯎꯅ ꯈꯔ ꯈꯨꯝꯃꯦ꯫ ꯑꯗꯣ ꯁꯣꯝꯗꯁꯨ ꯑꯗꯨꯝ ꯂꯣꯏꯅ ꯃꯤꯁꯨ ꯑꯗꯨꯝ ꯇꯥꯏ, ꯂꯣꯏꯅꯃꯛ ꯃꯤ ꯉꯥꯛꯇꯅꯦ꯫ ꯑꯗꯨꯒ ꯑꯁꯣꯝ ꯃꯊꯛꯇ ꯕ꯭ꯔꯤꯖ ꯑꯃ ꯁꯥꯔꯤꯁꯦ, ꯁꯤꯁꯨ ꯇꯅꯦꯜ ꯇ꯭ꯔꯦꯟꯒꯤ ꯍꯟꯗꯛ ꯂꯥꯛꯄ ꯃꯌꯥꯝ, ꯇꯅꯦꯜ ꯑꯅꯧꯕ ꯂꯥꯛꯀꯗꯧꯕꯗꯨꯅꯤ꯫ ꯑꯗꯣ ꯑꯗꯨꯛꯀꯤ ꯃꯇꯤꯛ ꯐꯖꯩꯌꯦ ꯁꯤꯒꯤ ꯇꯨꯔꯦꯟꯁꯦ꯫ ꯑꯩ ꯈꯤꯇꯪ ꯂꯥꯞꯅꯁꯨ ꯅꯝꯖꯔꯛꯑꯕꯅꯦ ꯁꯦ꯫ ꯑꯗꯨ ꯁꯤ ꯑꯩꯒꯤ ꯐꯣꯟꯁꯤꯁꯨ ꯀꯦꯃꯦꯔꯥ ꯁꯦꯡꯗꯕꯁꯨ ꯑꯣꯏꯕꯅꯤꯅ, ꯑꯗꯨꯒ ꯑꯩꯅ ꯂꯩꯔꯤꯕ ꯃꯐꯝꯁꯨ ꯌꯥꯝ ꯂꯥꯞꯄꯦ꯫ ꯑꯗꯣ ꯃꯌꯥꯝ, ꯁꯤꯅꯦ ꯃꯌꯥꯝ꯫ ꯑꯗꯣ ꯑꯩꯒꯤ ꯃꯇꯝ ꯃꯇꯝꯒꯤ ꯁꯨꯝ ꯑꯩ ꯕ꯭ꯂꯣꯛ ꯊꯥꯒꯠꯆꯔꯛꯀꯦ꯫ ꯑꯗꯣ ꯃꯌꯥꯝꯅ ꯁꯞꯄꯣꯔꯠ, ꯂꯥꯏꯛ, ꯁꯤꯌꯔ, ꯁꯞꯄꯣꯔꯠ ꯇꯧꯕꯤꯔꯝꯃꯣ꯫ ꯑꯗꯨꯒ ꯀꯃꯦꯟꯗ ꯀꯩꯗ ꯑꯁꯣꯏ ꯑꯉꯥꯝ ꯑꯗꯩ ꯉꯥꯡꯕ ꯍꯩꯇꯕ ꯈꯣꯠꯇꯕ ꯌꯥꯎꯔꯁꯨ ꯃꯌꯥꯝꯅ ꯁꯤ ꯇꯧꯋꯣ, ꯁꯤ ꯇꯧꯋꯣ ꯍꯥꯏꯕꯗꯣ ꯃꯌꯥꯝꯒꯤ ꯅꯣꯂꯦꯖꯁꯨ ꯉꯥꯏꯖꯔꯤꯌꯦ꯫ ꯑꯗꯨꯅ ꯃꯌꯥꯝꯅ ꯑꯩꯕꯨꯁꯨ ꯅꯨꯡꯁꯤꯕꯤꯌꯣ, ꯁꯞꯄꯣꯔꯠ ꯇꯧꯕꯤꯌꯣ꯫ ꯑꯗꯨꯒ ꯃꯊꯪ ꯃꯊꯪ ꯅꯝꯖꯔꯛꯀꯦ꯫ Thank you. ꯁꯤꯅ ꯇꯣ ꯉꯁꯥꯏꯒꯤ ꯃꯈꯥꯅꯦ ꯃꯌꯥꯝ꯫ ꯁꯤꯅ ꯅꯣꯅꯦ ꯕꯖꯥꯔ ꯑꯣꯏꯗꯣꯏꯅꯦ, ꯏꯟꯖꯥꯡ ꯅꯥꯄꯤ ꯌꯣꯟꯕꯒꯤ꯫ ꯃꯊꯛꯇꯁꯨ ꯑꯃ ꯂꯩꯌꯦ꯫ ꯁꯤꯅ ꯁꯤꯒꯤ ꯃꯈꯥꯅꯦ꯫ ꯑꯗꯣ ꯍꯧꯖꯤꯛ ꯁꯤꯒꯤ ꯁꯦꯀꯦꯟ ꯍꯦꯟ ꯌꯣꯟꯕꯩꯗꯤ ꯂꯣꯏꯁꯟꯈ꯭ꯔꯦ꯫ ꯃꯩꯒꯣꯏꯅ ꯍꯩ ꯍꯥꯏ ꯅꯣꯅꯦ ꯕꯖꯥꯔ ꯊꯦ꯫ ꯃꯩ ꯕꯖꯥꯔ ꯊꯦ ꯗꯥꯎ ꯄꯨꯔꯥ ꯇꯥ ꯚꯤꯗꯤꯑꯣ ꯈꯔ ꯅꯝꯂꯧ ꯇꯣꯡꯊꯦ, ꯃꯩ ꯀꯕꯥꯛ ꯃꯩ ꯅꯝꯂꯧ ꯇꯣꯡꯊꯦ, ꯃꯩ ꯇꯨꯅꯥ ꯄꯨꯏꯔꯥꯅ ꯗꯣꯡ ꯃꯩ ꯇꯣꯡ ꯒꯟ ꯒꯟ ꯄꯦ ꯀꯩꯅꯣ ꯑꯣꯏ ꯇꯣꯡꯅꯤ꯫ ꯒꯁꯨꯂꯧ ꯃꯩ ꯇꯦ, ꯃꯩ ꯔꯦꯅ ꯕꯖꯥꯔ ꯈꯂꯥꯎꯅ ꯃꯩ ꯊꯦ꯫ ꯃꯩ ꯃꯊꯪ ꯃꯊꯪ ꯅꯝꯀꯥꯏ ꯇꯣꯡꯊꯦ꯫ ꯂꯥꯏꯛ, ꯁꯤꯌꯔ, ꯁꯕꯁꯀ꯭ꯔꯥꯏꯕ ꯇꯧꯔꯛꯑꯣ꯫ ꯍꯥꯏꯔꯤꯅ ꯃꯩ ꯖꯦꯂꯦꯡ ꯃꯩ ꯊꯦ ꯍꯩꯅꯤ꯫ ꯖꯦꯂꯦꯡ ꯃꯩ ꯊꯦ꯫ ꯅꯣꯅꯦ ꯕꯖꯥꯔ ꯂꯣꯏꯊꯦ ꯍꯩ꯫ ꯁꯕꯁꯀ꯭ꯔꯥꯏꯕ, ꯁꯤꯌꯔ ꯇꯧꯔꯛꯑꯣ꯫